ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛꯅꯨꯅ ꯈꯨꯔꯨꯝꯖꯔꯤ꯫ ꯉꯁꯤꯁꯨ ꯅꯨꯡꯉꯥꯏꯔꯕ ꯋꯥꯔꯤ ꯑꯃꯨꯛ ꯄꯨꯗꯨꯅ ꯂꯥꯛꯆꯔꯤ꯫ ꯉꯁꯤ ꯄꯨꯖꯔꯛꯂꯤꯕ ꯋꯥꯔꯤ ꯑꯁꯤꯒꯤ ꯃꯃꯤꯡꯗꯤ ꯂꯥꯏꯔꯦꯝꯕꯤꯅ ꯄꯤꯔꯝꯕ ꯆꯐꯨ꯫ ꯋꯥꯔꯤ ꯑꯁꯤꯕꯨ ꯊꯥꯕꯤꯔꯛꯄꯤ ꯏꯆꯟꯕꯤ ꯃꯉꯥꯟ꯫ ꯃꯇꯝ ꯑꯃꯗ ꯇꯣꯝꯆꯧ ꯀꯧꯕ ꯌꯥꯝꯅ ꯄꯨꯛꯆꯦꯜ ꯁꯦꯡꯕ ꯅꯨꯄꯥ ꯑꯃ ꯂꯩꯔꯝꯃꯤ꯫ ꯇꯣꯝꯆꯧ ꯁꯨꯕ ꯅꯣꯝꯕ ꯌꯥꯝꯅ ꯀꯜꯂꯤ꯫ ꯃꯍꯥꯛꯀꯤ ꯂꯣꯏꯅꯕꯤꯒꯤ ꯃꯃꯤꯡ ꯇꯣꯝꯕꯤ ꯀꯧꯏ꯫ ꯇꯣꯝꯕꯤꯁꯨ ꯃꯥꯒꯤ ꯅꯨꯄꯥꯒꯤ ꯃꯇꯦꯡ ꯌꯥꯝꯅ ꯄꯥꯡꯏ꯫ ꯃꯈꯣꯏ ꯑꯅꯤ ꯌꯨꯝ ꯄꯥꯜꯂꯛꯄ ꯆꯍꯤ 4 ꯐꯥꯖꯤꯜꯂꯛꯏ꯫ ꯑꯗꯨꯕꯨ ꯃꯈꯣꯏ ꯑꯅꯤꯒꯤ ꯃꯆꯥ ꯑꯃꯠꯇ ꯌꯥꯎꯔꯝꯗꯦ꯫ ꯂꯥꯏꯐꯝ ꯀꯌꯥ ꯆꯠꯇꯨꯅ ꯈꯨꯔꯨꯝꯂꯨꯔꯤ, ꯑꯗꯨꯕꯨ ꯀꯥꯟꯅꯕ ꯀꯔꯤꯁꯨ ꯂꯩꯔꯝꯗꯦ꯫ ꯃꯆꯥ ꯌꯥꯎꯗ꯭ꯔꯤ ꯍꯥꯏꯅ ꯇꯣꯝꯆꯧꯅ ꯃꯥꯒꯤ ꯅꯨꯄꯤ ꯇꯣꯝꯕꯤꯕꯨ ꯅꯣꯡꯃꯇ ꯃꯤꯔꯥꯏꯕ ꯇꯧꯗꯦ꯫ ꯇꯣꯝꯕꯤꯁꯨ ꯃꯄꯨꯔꯣꯏꯕꯅ ꯅꯨꯡꯁꯤꯅ ꯂꯨꯅ ꯊꯝꯕꯤꯕ ꯑꯁꯤꯅ ꯋꯥꯈꯜ ꯆꯥꯎꯊꯣꯛꯅ ꯂꯩꯖꯔꯤꯅꯤ꯫ ꯇꯣꯝꯆꯧꯒꯤ ꯌꯨꯝ ꯑꯁꯤ ꯂꯧꯕꯨꯛ ꯃꯌꯥꯏꯗ ꯁꯥꯕꯅꯤ꯫ ꯂꯩꯀꯥꯏꯒꯤ ꯌꯨꯝ ꯇꯥꯕꯁꯤꯡꯒꯗꯤ ꯈꯔ ꯈꯤꯛ ꯂꯥꯞꯅꯔꯝꯃꯤ꯫ ꯂꯧꯕꯨꯛꯇ ꯌꯨꯝꯐꯝ ꯈꯖꯤꯛ ꯋꯥꯡꯅ ꯊꯣꯡꯒꯠꯂꯒ ꯌꯨꯝ ꯑꯃ ꯄꯤꯛꯇꯛꯅ ꯁꯥꯗꯨꯅ ꯃꯇꯩ ꯃꯅꯥꯎ ꯑꯅꯤꯈꯛ ꯅꯨꯡꯁꯤꯅꯅ ꯂꯩꯕꯅꯤ꯫ ꯂꯧ ꯎꯕ ꯈꯛꯇ ꯅꯠꯇꯅ ꯑꯍꯥꯡꯕ ꯂꯝꯁꯤꯡꯗ ꯍꯦꯟꯖꯥꯡ ꯅꯥꯄꯤ ꯊꯥꯕ ꯑꯃꯗꯤ ꯄꯨꯈ꯭ꯔꯤꯗ ꯉꯥ ꯃꯆꯥ ꯊꯥꯗꯗꯨꯅ ꯁꯦꯜ ꯇꯥꯟꯕꯒꯤ ꯂꯝꯕꯤ ꯑꯣꯏꯔꯤ꯫ ꯊꯕꯛ ꯃꯌꯥꯝꯁꯤ ꯍꯣꯠꯅꯕ ꯃꯇꯝꯗ ꯇꯣꯝꯆꯧ ꯊꯕꯛ ꯌꯥꯝꯅ ꯆꯤꯜꯂꯝꯃꯤ꯫ ꯅꯣꯡꯃꯒꯤ ꯅꯨꯃꯤꯠ ꯑꯃꯅꯤ ꯇꯣꯝꯕꯤ ꯊꯕꯛ ꯁꯨꯗꯨꯅ ꯂꯩꯔꯤꯕ ꯃꯥꯒꯤ ꯅꯨꯄꯥꯗ ꯌꯦꯡꯗꯨꯅ ꯍꯥꯏꯔꯛꯏ, "ꯄꯣꯠ ꯆꯩ ꯑꯁꯦ ꯑꯩ ꯑꯣꯏꯅ ꯌꯣꯟꯕ ꯆꯠꯂꯨꯔꯥ?" ꯇꯣꯝꯆꯧ ꯃꯥꯒꯤ ꯅꯨꯄꯤꯅ ꯍꯥꯏꯔꯤꯕ ꯋꯥ ꯑꯗꯨ ꯇꯥꯔꯒ ꯍꯥꯏꯔꯛꯏ, "ꯅꯪ ꯋꯥꯅꯕ ꯊꯕꯛꯅꯤꯗ꯫ ꯄꯣꯠ ꯌꯣꯟꯕꯒꯁꯤ ꯊꯥꯊꯥ ꯅꯠꯇꯦ꯫ ꯃꯈꯣꯏꯗꯕꯨ ꯁꯤꯟꯐꯝ ꯑꯣꯏꯕꯒꯤ ꯉꯝꯕꯅꯤ꯫ ꯏꯕꯥꯅꯤ ꯈꯛ ꯂꯩꯕ ꯌꯨꯝꯁꯤꯗ ꯅꯪꯅ ꯀꯩꯊꯦꯜ ꯀꯥꯈ꯭ꯔꯒ ꯊꯕꯛ ꯃꯌꯥꯝꯁꯤꯅ ꯀꯅꯥꯅ ꯇꯧꯗꯣꯏꯕ?" ꯇꯣꯝꯕꯤ ꯊꯕꯛ ꯑꯗꯨ ꯇꯧꯕ ꯍꯥꯏꯐꯦꯠ ꯂꯦꯞꯂꯒ ꯍꯥꯏꯔꯛꯏ, "ꯀꯩꯁꯨ ꯋꯥꯔꯨꯏ, ꯑꯩ ꯈꯪꯏ꯫ ꯋꯥꯔꯁꯨ ꯀꯩꯗꯧꯒꯦ, ꯁꯦꯜ ꯍꯦꯟꯅ ꯐꯪꯗꯣꯏꯁꯤꯗꯤ." ꯇꯣꯝꯆꯧ ꯃꯈ꯭ꯋꯥꯡ ꯑꯗꯨ ꯀꯣꯜꯂꯒ ꯀꯣꯕꯤ ꯀꯛꯂꯝꯕ ꯑꯗꯨ ꯍꯥꯏꯐꯦꯠ ꯇꯤꯡꯈꯠꯂꯛꯑꯒ ꯍꯥꯏꯔꯛꯏ, "ꯍꯩ, ꯁꯦꯜ ꯈꯛꯇ ꯈꯟꯕ ꯌꯥꯗꯦꯅꯦ ꯅꯪꯕꯣ꯫ ꯈ꯭ꯋꯥꯏꯗꯒꯤ ꯃꯔꯨ ꯑꯣꯏꯔꯤꯕꯗꯤꯅꯦ ꯅꯪꯅꯤ꯫ ꯅꯁꯥꯁꯨ ꯀꯌꯥ ꯐꯠꯇꯦ꯫ ꯊꯕꯛ ꯈꯖꯤꯛ ꯍꯦꯟꯖꯤꯟꯈꯤꯕꯗ ꯅꯪꯉꯣꯟꯗ ꯍꯦꯟꯅ ꯋꯥꯔꯤꯕ ꯑꯗꯨꯅꯤ꯫ ꯁꯦꯜ ꯈꯛꯇ ꯈꯟꯕ ꯌꯥꯄꯣꯠꯇꯦ꯫ ꯁꯦꯜ ꯑꯁꯤꯗꯤ ꯁꯤꯗ꯭ꯔꯤ ꯐꯥꯎꯕ ꯇꯥꯟꯕ ꯌꯥꯏ꯫ ꯗꯤꯍꯦ ꯑꯁꯤꯗꯤ ꯑꯃꯨꯛ ꯂꯣꯏꯈ꯭ꯔꯗꯤ ꯂꯣꯏꯔꯦꯅꯦ ꯅꯪꯕꯣ." ꯑꯁꯤ ꯍꯥꯏꯔꯒ ꯃꯥꯁꯨ ꯑꯃꯨꯛ ꯍꯟꯅ ꯊꯕꯛ ꯑꯗꯨ ꯇꯧꯕ ꯍꯧꯈ꯭ꯔꯦ꯫ ꯃꯈꯣꯏ ꯑꯅꯤ ꯊꯕꯛꯇꯨ ꯂꯣꯏꯁꯤꯜꯂꯒ ꯀꯥꯈꯠꯂꯛꯄꯗ ꯀꯣꯕꯤ ꯑꯃꯗꯤ ꯃꯔꯣꯏꯁꯤꯡ ꯑꯗꯨ ꯂꯣꯏꯅ ꯃꯈꯣꯏꯒꯤ ꯌꯨꯝ ꯁꯥꯕꯒꯤ ꯊꯣꯡꯒꯠꯇꯨꯅ ꯂꯩꯔꯤꯕ ꯌꯨꯝꯐꯝ ꯑꯄꯥꯛꯄ ꯑꯗꯨꯗ ꯄꯨꯈꯠꯂꯛꯏ꯫ ꯑꯗꯨꯒ ꯀꯨꯞꯄꯒ ꯂꯩꯔꯤꯕ ꯈꯥꯡꯄꯣꯛ ꯑꯗꯨꯒ ꯄꯪꯂꯥꯞ ꯂꯥꯞꯅꯗꯅ ꯂꯣꯏꯅ ꯍꯩꯗꯣꯛꯏ꯫ ꯇꯣꯝꯕꯤꯁꯨ ꯃꯔꯣꯏꯁꯤꯡ ꯑꯗꯨ ꯂꯣꯏꯅ ꯄꯨꯔꯛꯏ꯫ ꯅꯨꯃꯤꯠ ꯇꯥꯁꯤꯜꯂꯛꯄ ꯑꯗꯨꯗ ꯇꯣꯝꯆꯧꯅ ꯍꯥꯏꯔꯛꯏ, "ꯁꯤ ꯃꯌꯥꯝꯁꯦ ꯑꯩ ꯊꯥꯕꯤꯔꯒꯦ꯫ ꯆꯠꯂꯣ, ꯅꯪ ꯆꯥꯛ ꯍꯥꯟꯅ ꯊꯥꯡꯒꯠꯂꯨꯔꯣ." "ꯌꯥꯒꯗ꯭ꯔꯣ? ꯌꯥꯝ ꯌꯥꯝꯃꯤꯁꯤꯗꯤ꯫ ꯏꯅꯦꯗꯨꯕꯨ ꯀꯔꯝ ꯀꯥꯟꯗ ꯂꯥꯛꯀꯅꯤ ꯍꯥꯏꯒꯦ?" "ꯌꯥꯔꯤꯅꯦ, ꯆꯠꯂꯣꯅꯦ, ꯑꯩ ꯑꯗꯨꯝ ꯇꯧꯔꯒꯦ." "ꯍꯣꯏ, ꯑꯗꯣ ꯀꯩ ꯏꯟꯁꯥꯡ ꯊꯣꯡꯉꯣ ꯍꯥꯏꯅꯣ?" "ꯍꯪꯒꯥꯝꯒ ꯉꯁꯥꯏꯒꯤ ꯉꯥꯀꯨꯞ ꯑꯗꯨꯒ ꯍꯥꯎꯅ ꯊꯣꯡꯉꯨ." "ꯍꯣꯏ." ꯑꯁꯤ ꯍꯥꯏꯔꯒ ꯇꯣꯝꯕꯤ ꯍꯤꯡꯈꯣꯜꯂꯣꯝꯗ ꯑꯃꯨꯛ ꯆꯪꯈ꯭ꯔꯒ ꯍꯪꯒꯥꯝ ꯃꯀꯥ ꯑꯄꯥꯛꯄ ꯑꯗꯨ ꯈꯔ ꯍꯦꯛꯑꯒ ꯌꯨꯝꯗꯒꯤ ꯈꯔ ꯆꯠꯊꯣꯛꯑꯒ ꯂꯩꯔꯤꯕ ꯉꯥ ꯊꯥꯗꯕ ꯄꯨꯈ꯭ꯔꯤ ꯑꯗꯨꯗ ꯍꯪꯒꯥꯝ ꯑꯗꯨ ꯆꯥꯝꯂꯒ ꯏꯃꯨꯡꯗ ꯆꯥꯛ ꯊꯣꯡꯒꯦ ꯍꯥꯏꯗꯨꯅ ꯆꯠꯈ꯭ꯔꯤ꯫ ꯇꯣꯝꯆꯧꯁꯨ ꯊꯥꯡ ꯑꯃ ꯄꯥꯏꯔꯒ ꯀꯣꯕꯤ ꯑꯗꯨꯒꯤ ꯂꯧꯊꯣꯛꯄ ꯌꯥꯕ ꯁꯔꯨꯛ ꯈꯜꯂꯒ ꯂꯧꯊꯣꯛꯏ꯫ ꯀꯣꯕꯤ ꯂꯩꯁꯤꯡ ꯑꯗꯨꯁꯨ ꯃꯅꯥꯛ ꯀꯛꯊꯠꯇꯨꯅ ꯂꯂꯣꯟꯕꯤꯅ ꯌꯣꯟꯕ ꯌꯥꯅꯕ ꯃꯑꯣꯡꯗ ꯁꯦꯝꯃꯤ꯫ ꯐꯅ ꯌꯥꯝꯅ ꯌꯥꯝꯃꯤ ꯄꯣꯠꯁꯤꯡ ꯑꯗꯨ, ꯑꯗꯨꯕꯨ ꯇꯣꯝꯆꯧ ꯂꯦꯞꯇꯦ, ꯃꯥꯁꯨ ꯑꯗꯨꯝ ꯇꯧꯔꯤ꯫ ꯊꯣꯏꯕꯤꯁꯨ ꯆꯥꯛ ꯑꯗꯨ ꯃꯈꯨꯠ ꯊꯥꯗꯣꯛꯄ ꯌꯥꯗꯗꯨꯅ ꯆꯥꯛ ꯑꯗꯨ ꯍꯥꯟꯅ ꯂꯣꯏꯁꯤꯜꯂꯒꯦ ꯍꯥꯏꯗꯨꯅ ꯃꯥꯏꯄꯨꯅꯅ ꯍꯣꯠꯅꯈ꯭ꯔꯤ꯫ ꯉꯥꯏꯍꯥꯛ ꯂꯩꯔꯒ ꯂꯂꯣꯟꯕꯤ ꯏꯅꯦ ꯑꯗꯨꯁꯨ ꯃꯥꯒꯤ ꯁꯥꯏꯀꯜ ꯑꯃꯟꯕ ꯑꯗꯨ ꯊꯧꯔꯒ ꯅꯥꯀꯟ ꯈꯥꯎ ꯑꯆꯧ ꯑꯆꯧꯕ ꯈꯔ ꯌꯥꯜꯂꯒ ꯂꯥꯛꯏ꯫ ꯁꯥꯏꯀꯜ ꯑꯗꯨ ꯌꯨꯝꯒꯤ ꯅꯥꯀꯟ ꯑꯗꯨꯗ ꯈꯥꯝꯂꯒ ꯇꯣꯝꯆꯧꯒꯤ ꯃꯅꯥꯛꯇ ꯆꯪꯁꯤꯜꯂꯛꯏ꯫ "ꯇꯣꯝꯆꯧ, ꯏꯁ, ꯀꯣꯕꯤꯁꯤꯡ ꯑꯁꯤꯗꯤ ꯀꯛꯑꯕ ꯀꯥꯟꯗꯅ ꯍꯦꯟꯅ ꯐꯖꯩꯅꯦ ꯁꯤꯗꯤ." "ꯏꯅꯦ, ꯁꯤꯗ ꯐꯝꯃꯨꯁꯦ." ꯑꯁꯤ ꯍꯥꯏꯔꯒ ꯅꯨꯄꯤ ꯑꯗꯨꯗ ꯐꯝꯐꯝ ꯑꯃ ꯂꯥꯟꯁꯤꯜꯂꯤ꯫ ꯅꯨꯄꯤ ꯑꯗꯨꯁꯨ ꯐꯝꯂꯒ ꯍꯥꯏꯔꯛꯏ, "ꯂꯩꯍꯧꯔꯤꯕꯣ ꯂꯣꯏꯅ ꯀꯛꯑꯣꯗꯅ, ꯑꯩ ꯂꯣꯏꯅ ꯄꯨꯈ꯭ꯔꯒꯦ." ꯍꯧꯅꯕꯤꯅꯤ ꯃꯈꯣꯏꯒꯤ, ꯑꯇꯣꯞꯄ ꯂꯂꯣꯟꯕꯤꯅ ꯍꯥꯟꯅ ꯐꯪꯈꯤꯗꯅꯕ ꯍꯥꯏꯗꯨꯅ ꯇꯧꯔꯤꯕꯅꯤ꯫ ꯇꯣꯝꯆꯧꯅ ꯀꯛꯄ ꯀꯣꯕꯤ ꯑꯗꯨ ꯐꯅ ꯌꯥꯝꯃꯤ꯫ ꯃꯥꯒꯤ ꯄꯨꯔꯛꯄ ꯁꯥꯏꯀꯜ ꯑꯗꯨꯅ ꯑꯅꯤꯔꯛꯇꯤ ꯃꯌꯨꯝ ꯇꯥꯅ ꯍꯣꯟꯒꯅꯤ, ꯑꯗꯨꯕꯨ ꯑꯃꯨꯛ ꯀꯛꯎ ꯍꯥꯏꯔꯛꯏ ꯅꯨꯄꯤ ꯑꯁꯤ꯫ ꯇꯣꯝꯆꯧꯁꯨ ꯊꯕꯛ ꯑꯗꯨ ꯇꯧꯅ ꯑꯗꯨꯝ ꯈꯨꯝꯃꯤ, "ꯏꯅꯦ, ꯑꯇꯩꯁꯤꯗꯤ ꯈꯔ ꯅꯧꯔꯤꯗ. ꯅꯣꯡ ꯅꯤꯅꯤ ꯂꯩꯔꯒ ꯑꯃꯨꯛ ꯌꯦꯡꯉꯁꯤ. ꯍꯌꯦꯡꯁꯨ ꯈꯔꯕꯨꯗꯤ ꯀꯛꯄ ꯌꯥꯒꯅꯤ." "ꯍꯣꯏ, ꯍꯌꯦꯡ ꯍꯦꯛ ꯂꯥꯛꯄ ꯍꯥꯏꯗꯨꯅꯤ꯫
ꯑꯩꯁꯨꯅꯦ ꯉꯟꯅ ꯂꯥꯛꯇꯧꯗꯣ ꯀꯩꯊꯦꯜ ꯀꯨꯝꯂꯛꯄꯗ ꯊꯦꯡꯂꯤ ꯑꯗꯨꯗꯒꯤ ꯌꯨꯝꯗ ꯆꯪꯂꯒ ꯈꯣꯡ ꯈꯨꯠꯁꯤ ꯑꯃꯨꯛ ꯍꯥꯝꯗꯣꯛꯑꯒ ꯀꯣꯟꯅ ꯇꯞꯅ ꯂꯥꯛꯑꯒꯦ ꯑꯗꯨꯅ ꯂꯥꯛꯑꯕ ꯀꯩꯁꯨ ꯀꯥꯏꯗꯦꯗ ꯏꯅꯦ ꯑꯩꯁꯨ ꯊꯕꯛꯁꯤꯡꯁꯦ ꯂꯣꯏꯁꯤꯟꯕ ꯉꯝꯗ꯭ꯔꯤꯕ ꯑꯁꯤꯅꯤ ꯅꯨꯄꯤ ꯑꯗꯨꯁꯨ ꯃꯔꯣꯏ ꯂꯦꯟꯕꯒꯤ ꯊꯥꯡ ꯑꯗꯨ ꯄꯥꯏꯔꯒ ꯀꯣꯕꯤ ꯀꯛꯄ ꯑꯗꯨ ꯃꯇꯦꯡ ꯄꯥꯡꯁꯤꯜꯂꯤ ꯑꯗꯨꯒ ꯍꯥꯏꯔꯛꯏ ꯀꯩꯁꯨ ꯀꯥꯏꯗꯦꯗ ꯑꯩꯕꯨꯗꯤ ꯇꯟꯖꯥ ꯑꯗꯨꯗ ꯇꯣꯝꯕꯤꯁꯨ ꯆꯥꯛ ꯂꯣꯏꯔꯗꯨꯅ ꯊꯣꯛꯂꯛꯏ ꯂꯂꯣꯟꯕꯤ ꯏꯅꯦꯗꯨ ꯎꯕ ꯃꯇꯝꯗ ꯃꯥꯁꯨ ꯅꯣꯛꯑꯒ ꯀꯧꯔꯛꯏ ꯏꯅꯦ ꯊꯕꯛꯁꯤꯗꯤ ꯏꯅꯦꯅ ꯍꯦꯟꯅ ꯌꯥꯡꯁꯤꯟꯈ꯭ꯔꯤꯅꯦ ꯑꯗꯨ ꯍꯥꯏꯔꯒ ꯃꯥꯁꯨ ꯃꯔꯣꯏ ꯂꯩꯔꯤꯕ ꯑꯗꯨꯗ ꯅꯤꯡꯈꯥꯡ ꯐꯝꯊꯔꯛꯏ ꯂꯂꯣꯟꯕꯤ ꯏꯅꯦ ꯑꯗꯨꯁꯨ ꯅꯣꯛꯑꯒ ꯈꯨꯝꯂꯛꯏ ꯑꯩꯗꯤ ꯊꯦꯡꯉꯦ ꯍꯥꯏꯔꯤꯅꯤꯅꯦ ꯅꯪꯕꯨ ꯆꯥꯛꯀ ꯂꯣꯏꯔꯕꯣ ꯂꯣꯏꯔꯦ ꯏꯅꯦ ꯍꯪꯒꯥꯝꯒ ꯉꯥꯒ ꯊꯣꯡꯉꯤ ꯆꯥꯛ ꯆꯥꯔꯒ ꯑꯣꯏꯅ ꯍꯟꯈ꯭ꯔꯣ ꯅꯨꯄꯤ ꯑꯗꯨ ꯅꯣꯛꯑꯒ ꯑꯩꯁꯦ ꯀꯣꯕꯤ ꯂꯧꯕ ꯂꯥꯛꯄꯗ ꯆꯥꯛ ꯆꯥꯔꯒ ꯍꯟꯗꯧꯔꯕ ꯀꯣꯛ ꯆꯥꯊꯣꯛꯈ꯭ꯔꯒ ꯂꯣꯏꯔꯦ ꯀꯩꯅꯣ ꯏꯅꯦ ꯅꯨꯄꯤ ꯑꯅꯤꯗꯨ ꯍꯥꯏꯐꯦꯠ ꯅꯣꯛꯏ ꯇꯣꯝꯕꯤꯁꯨ ꯃꯔꯣꯏꯗ ꯌꯥꯎꯔꯤꯕ ꯅꯥꯄꯤ ꯐꯠꯇꯕ ꯃꯌꯥꯝ ꯑꯗꯨ ꯂꯣꯏꯅ ꯃꯟꯊꯣꯛꯏ ꯊꯕꯛꯇꯨ ꯈꯨꯠ ꯌꯥꯝꯁꯤꯜꯂꯛꯄ ꯑꯗꯨꯒ ꯅꯨꯄꯤ ꯑꯅꯤꯅ ꯁꯥꯟꯅꯔꯤꯕ ꯋꯥꯔꯤ ꯑꯗꯨꯒꯗ ꯂꯣꯏꯁꯤꯟꯈꯤꯕ ꯈꯪꯍꯧꯗ꯭ꯔꯤ ꯃꯗꯨ ꯂꯣꯏꯔꯕ ꯃꯇꯨꯡ ꯀꯣꯕꯤ ꯑꯗꯨ ꯃꯁꯤꯡ ꯊꯤꯔꯒ ꯈꯥꯎ ꯑꯗꯨꯗ ꯍꯥꯞꯆꯤꯜꯂꯤ ꯄꯤꯕꯝ ꯊꯣꯛꯄ ꯁꯦꯜ ꯑꯗꯨ ꯅꯨꯄꯤ ꯑꯗꯨꯁꯨ ꯃꯃꯜ ꯍꯥꯏꯅꯗꯅ ꯊꯣꯛ ꯄꯤꯊꯣꯛꯏ ꯍꯥꯏꯕ ꯇꯧꯕꯒ ꯄꯣꯠꯇꯨ ꯅꯨꯄꯤ ꯑꯗꯨꯅ ꯄꯨꯔꯛꯄ ꯈꯥꯎ ꯑꯗꯨꯗ ꯆꯟꯗ꯭ꯔꯤ ꯑꯅꯤꯔꯛ ꯊꯣꯛꯇꯣꯏ ꯁꯔꯨꯛ ꯍꯥꯏꯗꯨꯅ ꯇꯣꯝꯆꯧꯒꯤ ꯂꯩꯔꯤꯕ ꯁꯥꯏꯀꯜ ꯑꯗꯨꯗ ꯑꯔꯦꯝꯕ ꯈꯔ ꯑꯗꯨ ꯄꯨꯔꯒ ꯄꯨꯂꯞ ꯂꯂꯣꯟꯕꯤ ꯅꯨꯄꯤ ꯑꯗꯨꯒꯤ ꯌꯨꯝ ꯇꯝꯅ ꯏꯜꯂꯛꯏ ꯇꯣꯝꯕꯤꯁꯨ ꯃꯊꯟꯇ ꯂꯩꯍꯧꯕ ꯅꯨꯡꯉꯥꯏꯇꯦ ꯍꯥꯏꯗꯨꯅ ꯄꯨꯂꯞ ꯂꯥꯛꯏ ꯂꯂꯣꯟꯕꯤ ꯅꯨꯄꯤ ꯑꯗꯨꯒꯤ ꯌꯨꯝ ꯌꯧꯔꯗꯨꯅ ꯄꯣꯠꯁꯤꯡ ꯑꯗꯨ ꯂꯣꯏꯅ ꯊꯝꯃꯤ ꯆꯠꯂꯝꯗꯥꯏ ꯑꯗꯨꯗ ꯂꯂꯣꯟꯕꯤ ꯑꯗꯨꯅ ꯇꯣꯝꯕꯤꯗ ꯍꯥꯏꯔꯛꯏ ꯇꯣꯝꯕꯤ ꯆꯥꯛꯇꯣ ꯑꯩꯈꯣꯏꯗ ꯑꯣꯏꯅ ꯆꯥꯈ꯭ꯔꯁꯤ ꯂꯥꯛꯑꯣ ꯇꯣꯝꯕꯤ ꯅꯣꯛꯑꯒ ꯈꯨꯝꯃꯤ ꯌꯥꯔꯦ ꯏꯅꯦ ꯀꯣꯟꯅ ꯆꯥꯔꯁꯤ ꯌꯦꯟꯁꯥꯡ ꯑꯍꯥꯎꯕ ꯑꯃ ꯊꯣꯡꯂꯒ ꯑꯗꯨꯗꯤ ꯑꯩꯈꯣꯏ ꯑꯃꯨꯛ ꯆꯠꯂꯒꯦ ꯏꯅꯦ ꯍꯣꯏ ꯆꯠꯂꯨ ꯐꯖꯅ ꯆꯠꯂꯨꯀꯣ ꯍꯣꯏ ꯏꯅꯦ ꯃꯈꯣꯏ ꯑꯅꯤꯁꯨ ꯃꯈꯣꯏꯒꯤ ꯁꯥꯏꯀꯜ ꯑꯗꯨ ꯏꯜꯂꯒ ꯂꯥꯛꯏ ꯀꯥ ꯍꯦꯟꯅ ꯂꯥꯞꯄ ꯃꯐꯝꯗꯤ ꯅꯠꯇꯦ ꯑꯗꯨꯕꯨ ꯇꯣꯝꯆꯧꯅ ꯍꯥꯏꯔꯛꯏ ꯑꯃꯝꯕ ꯑꯁꯤꯗ ꯋꯥꯅꯒ ꯋꯥꯕꯅꯦ ꯑꯩ ꯀꯨꯏꯅ ꯆꯠꯄ ꯉꯝꯃꯔꯣꯏ ꯂꯥꯛꯑꯣ ꯇꯣꯡꯉꯛꯎ ꯍꯦꯛꯇ ꯊꯧꯔꯒꯦ ꯑꯩ ꯌꯥꯝꯅ ꯂꯥꯞꯄꯁꯨ ꯅꯠꯇꯕ ꯑꯁꯤꯕꯨ ꯈꯣꯡꯅ ꯑꯗꯨꯝ ꯆꯠꯁꯤꯕ ꯌꯥꯝꯅ ꯂꯥꯞꯇ꯭ꯔꯁꯨ ꯈꯣꯡꯅ ꯈꯔ ꯆꯠꯇꯣꯏꯕ ꯑꯁꯤꯗꯤ ꯂꯥꯛꯑꯣ ꯑꯁꯤ ꯍꯥꯏꯔꯒ ꯇꯣꯡꯉꯨ ꯍꯥꯏꯕꯒꯨꯝ ꯂꯩꯔꯤ ꯇꯣꯝꯕꯤꯁꯨ ꯇꯣꯡꯈꯠꯈꯤ ꯑꯗꯨꯒ ꯁꯥꯏꯀꯜ ꯑꯗꯨ ꯊꯧꯔꯒ ꯃꯈꯣꯏ ꯑꯅꯤ ꯄꯨꯟꯅ ꯌꯨꯝꯗ ꯂꯥꯛꯏ ꯌꯨꯝ ꯌꯧꯔꯕ ꯇꯨꯡꯗ ꯇꯣꯝꯆꯧꯅ ꯁꯥꯏꯀꯜ ꯑꯗꯨ ꯃꯐꯝ ꯆꯥꯅ ꯏꯟꯁꯤꯜꯂꯒ ꯍꯥꯏꯔꯛꯏ ꯆꯥꯛ ꯊꯤꯔꯝꯃꯣ ꯌꯥꯔꯦ ꯑꯩꯅꯦ ꯁꯤ ꯂꯣꯏꯁꯤꯜꯂꯒ ꯏꯔꯨ ꯃꯥꯏꯊꯖꯔꯒ ꯆꯪꯂꯛꯑꯒꯦ ꯑꯩꯅ ꯂꯣꯏꯁꯤꯜꯂꯒ ꯆꯥꯛꯇꯣ ꯊꯤꯔꯒꯦ ꯏꯔꯨꯗꯣ ꯍꯥꯟꯅ ꯂꯨꯕꯤꯔꯨꯔꯣ ꯍꯣꯏ ꯑꯁꯤ ꯍꯥꯏꯔꯒ ꯃꯁꯥꯅ ꯈꯨꯗꯩ ꯑꯃ ꯄꯥꯏꯔꯒ ꯄꯨꯈ꯭ꯔꯤꯂꯣꯝꯗ ꯑꯣꯏꯅ ꯀꯨꯝꯈ꯭ꯔꯤ ꯊꯣꯏꯕꯤꯁꯨ ꯀꯣꯕꯤ ꯃꯅꯥ ꯀꯛꯄꯒꯤ ꯃꯌꯥꯝꯗꯨ ꯃꯐꯝ ꯆꯥꯅ ꯊꯝꯃꯤ ꯈꯔ ꯑꯃꯅ ꯌꯦꯟ ꯉꯥꯅꯨ ꯂꯣꯏꯔꯤꯕ ꯑꯗꯣꯝꯗ ꯂꯪꯁꯤꯜꯂꯤ ꯑꯇꯣꯞꯄ ꯀꯣꯕꯤ ꯃꯅꯥꯁꯤꯡ ꯑꯗꯨꯅ ꯍꯌꯦꯡ ꯁꯣꯏꯔꯒ ꯌꯦꯟ ꯉꯥꯅꯨꯒꯤ ꯃꯆꯤꯟ ꯑꯃꯨꯛ ꯊꯥꯛꯇꯣꯏꯅꯤ ꯑꯗꯨꯅ ꯃꯐꯝ ꯆꯥꯅ ꯌꯦꯟ ꯉꯥꯅꯨꯒꯤ ꯃꯆꯤꯟꯖꯥꯛ ꯊꯝꯐꯝ ꯑꯗꯨꯗ ꯊꯝꯃꯤ ꯑꯗꯨꯒꯤ ꯃꯇꯨꯡ ꯃꯈꯨꯠ ꯃꯁꯥ ꯍꯥꯝꯂꯒ ꯆꯥꯛꯇꯨ ꯑꯃꯨꯛ ꯊꯤꯅꯕ ꯍꯣꯠꯅꯈ꯭ꯔꯤ ꯆꯥꯛ ꯊꯤꯕ ꯍꯧꯔꯛꯄꯗ ꯇꯣꯝꯆꯧꯁꯨ ꯀꯥꯔꯛꯏ ꯃꯥꯁꯨ ꯃꯐꯤ ꯃꯔꯣꯜ ꯁꯦꯠꯆꯤꯜꯂꯒ ꯃꯈꯣꯏ ꯑꯅꯤ ꯆꯥꯛ ꯑꯗꯨ ꯆꯥꯔꯦ ꯃꯊꯪꯒꯤ ꯑꯌꯨꯛ ꯑꯗꯨꯅꯤ ꯇꯣꯝꯆꯧ ꯉꯟꯇꯥꯅ ꯍꯧꯒꯠꯂꯒ ꯃꯥꯒꯤ ꯑꯃꯗꯤ ꯃꯤꯒꯤ ꯃꯥꯅ ꯎꯕꯤꯕ ꯂꯧꯕꯨꯛꯁꯤꯡꯗꯨ ꯂꯣꯏꯅ ꯌꯦꯡꯁꯤꯟꯕ ꯆꯠꯂꯤ ꯃꯥꯅ ꯑꯗꯨꯃꯥꯏ ꯌꯦꯡꯁꯤꯟꯕ ꯆꯠꯂꯤꯉꯩ ꯃꯇꯥꯡ ꯑꯁꯤꯗ ꯇꯣꯝꯕꯤꯅ ꯉꯥꯅꯨ ꯌꯦꯟ ꯃꯆꯤꯟꯖꯥꯛ ꯈꯔ ꯁꯣꯏ ꯑꯗꯨꯒ ꯃꯆꯤꯟꯖꯥꯛ ꯊꯥꯔꯕ ꯇꯨꯡꯗ ꯀꯣꯕꯤ ꯑꯃꯨꯛ ꯍꯥꯟꯅ ꯊꯥꯕ ꯐꯩꯗꯣꯝꯁꯤꯡ ꯑꯗꯨ ꯏꯁꯤꯡ ꯆꯥꯏꯔꯤ ꯃꯥꯅ ꯑꯗꯨꯝꯅ ꯏꯁꯤꯡ ꯆꯥꯏꯔꯤꯉꯩ ꯇꯣꯝꯆꯧꯁꯨ ꯍꯜꯂꯛꯏ ꯉꯥꯏꯍꯥꯛ ꯂꯦꯞꯇꯨꯅ ꯍꯤꯡꯈꯣꯜ ꯑꯗꯨꯗ ꯌꯦꯡꯂꯒ ꯍꯥꯏꯔꯛꯏ ꯉꯁꯤ ꯑꯁꯤꯒꯤ ꯐꯩꯗꯣꯝ ꯑꯁꯤꯁꯨ ꯀꯛꯄ ꯂꯣꯏꯁꯤꯜꯂꯒ ꯑꯁꯤꯗ ꯑꯃꯨꯛ ꯍꯟꯅ ꯀꯣꯕꯤ ꯂꯩꯗꯣ ꯑꯃꯨꯛ ꯊꯥꯖꯟꯁꯤ ꯇꯣꯝꯕꯤꯁꯨ ꯊꯕꯛ ꯑꯗꯨ ꯇꯧꯅ ꯍꯥꯏꯔꯛꯏ ꯑꯅꯧꯕ ꯈꯔ ꯌꯥꯎꯔꯤꯕ ꯑꯁꯤꯗꯤ ꯇꯣꯝꯆꯧꯅ ꯑꯅꯧꯕ ꯈꯔ ꯂꯩꯔꯤꯕ ꯑꯁꯤ ꯉꯥꯏꯔꯗꯤ ꯊꯦꯡꯉꯅꯤ ꯍꯥꯏꯗꯅ ꯇꯧꯕꯅꯤꯅꯦ ꯑꯁꯤ ꯍꯥꯏꯔꯒ ꯇꯣꯝꯆꯧ ꯃꯊꯛꯇ ꯀꯥꯈ꯭ꯔꯤ ꯑꯗꯨꯒ ꯑꯇꯣꯞꯄ ꯀꯣꯕꯤ ꯃꯅꯥ ꯑꯔꯦꯝꯕ ꯂꯩꯔꯤꯕ ꯃꯌꯥꯝ ꯑꯗꯨ ꯃꯊꯪ ꯊꯥꯅꯕ ꯃꯥꯅ ꯍꯥꯟꯅ ꯁꯣꯏꯗꯣꯛꯏ ꯐꯅ ꯌꯥꯝꯅ ꯁꯣꯏꯗꯣꯛꯏ ꯍꯣꯔꯦꯟ ꯅꯨꯃꯤꯗꯥꯡ ꯐꯥꯎꯕꯒꯤ ꯑꯣꯏꯅ ꯊꯝꯕꯗ ꯀꯣꯟꯅꯔꯅꯤ ꯈꯟꯕ ꯆꯥꯡꯗ ꯁꯣꯏꯗꯣꯛꯏ ꯊꯣꯏꯕꯤ ꯃꯥꯅ ꯇꯧꯔꯤꯕ ꯑꯗꯨ ꯂꯣꯏꯁꯤꯜꯂꯒ ꯏꯔꯨ ꯃꯥꯏꯊꯖꯔꯒ ꯃꯈꯣꯏꯒꯤ ꯂꯩꯇꯦ ꯃꯥꯟꯅꯔꯕ ꯁꯨꯃꯥꯡ ꯑꯗꯨꯗ ꯇꯨꯂꯁꯤꯕꯣꯡ ꯃꯆꯥ ꯑꯃ ꯂꯩꯔꯤꯕ ꯑꯗꯨꯒꯤ ꯂꯥꯏ ꯊꯥꯃꯩ ꯀꯠꯂꯒ ꯏꯃꯨꯡꯗ ꯆꯥꯛꯈꯨꯝꯗ ꯆꯪꯈ꯭ꯔꯤ ꯇꯣꯝꯆꯧꯁꯨ ꯊꯕꯛꯁꯤꯡ ꯑꯗꯨ ꯂꯣꯏꯁꯤꯜꯂꯒ ꯑꯇꯣꯞꯄ ꯊꯕꯛ ꯈꯔ ꯇꯧꯏ
Tomchou nauna marum kokpi yenbising adugi makonda leiringai tombina kauraki. Cha loiri cha hana amta thakisi lao. Hoi lae. Tomchou makhotna pariba yirum adu thumok aduda tapna happy aduga thumok adu pairaga lai. Tombi cha adu haiduna thaknaba sem sari. Tomchou na yirum adu thammi. Tombi su cha ama langsili. Tomchou cha adu lauraga thai. Tombi yirum sing adu da yenglaga hairai. Horen moigi anaba ama yaubani. Adugi chak saba yadi yirum thamu haiduna hairakpani ne. Tomchou cha adu thaga khomlai. Busy. Aikhoisu amukta hanguragadi phagadabani. Adu hairagana ngasi hekta chatlaga hanguraga loiri kaino. Yirum sing asiga champhut phutpa yaba kaino yenglaga. Yadoiro ngasi satpa haiba duba. Yani kaigi yaroidoino. Horen chak tokpaga ngaihak lairaga phat chatluraga loiri. Hoi. Tombi nooga hairakpani aduga makha tarai. Ai chak thongurage. Kai thongu haino. Ai kaithel macha phat yaurugi hawai jar thokra yengugi ngihak aduga sagem bomba chasi adudi ai sulaki ithanda lehauba tale hoi chak thengnabani chalo sat loisilaga phat yengthu urasi tombi du chaga du amata thakkidri tomchou thakpa loiraba chagi kolik adu pusillaga phengdok cham thoklaba tungda masu thoklai tomchou su yirum du mafam chana thamlaga masu mafi khitang ananba ama hongdoi aduga kaithel macha da pulap lai Hawai jar haiba adu yaurami. Hawai jar aduga atai atopa haira khara lei. Tombi yauradi hai laidabadi sungya hek yadri. Adugi matung nga ayaiba khara ama leiraga makhoi ani su lai. Yum yauraba matungda tombi chak thongkat luro champut ama phusi haiduna tomchona kobi kaklaga pirami. Chak saba loiraba matung ingtham thagi nuksa adu yairaga thoibi ngasai leirakpa haidu chari. Tomchongdi adugumba hainaba mi natti. Aduga madi amuksu ngahakta tumina leite. Thang makok ayadaba ama puthoptuna thang adu kanna semli. Tombi thabak adu yengna haidu chari tomchongna hairi. Yari mi nangbu thangsi semba haurakpadagi chabaduna. Loiba phauba charabadi nangbu narakani ne. Loidaure ado semba loiraba. Loi si makhokse khitang yaithakige tawbani. Sijinnaba hena nungainaba. Ado chase haibado kamaina tawbano. Chalasi. Loisin zarur aisu loisila agi. Hoi. Asi hairaga thoibi ado hawgatuna chatkri. Tomchou su thabak adu loisina bahotnei. Thabak adu loisilaga makong makut hamtoktuna khara nana loisili. Loisin badu tombina di khara di hali. Hinkholdagi mana masing khara yirum khara aduga makhoina leirakpa hai khara adudagi imungi mina khara chanaba haiduna khara amaga purai. Kaithel macha adudagi laikhiba yabani adubu lambi aduga kaithel gadi pura tayonnaba lambini. Tomchougi mabuki machegi nupa ngamdabani. Yamna lapa marini adubu tomchowna hausik phawba makhoibu yamna nakpa marigum khalli. Makhoi lakpa ubada yumdugi mising aduna harau koksilai. Haima loi la edana lao chango. Asumna makhoi punna changlai aduga anaba adusu phamungdagi haugatlaga mayai aduda phamlaga leirami. Yengbada masa adu ison chonadi udri. Tomchowna uba mayam adu kauraga asum lakpani anaba angang aduda su kauri. Nauba nangbu khara pharabo. Anaba angang adu ison somna khulai. Kadaidagi no dadajo. Phari kaina chinthiba yaba matang pidri. Sidawrabra khangdi. Hai dene nangbo. Angang adu tuminna lei. Tombi su nariba angang adugi mama aduda puraiba posing adu piraga hairi. Idomcha se yirum haiba adusu yaura abani. Is othokna yameda phana yamna sangbase pubada hena lumamani. Lumde da idomcha. Anaba angang aduna hairi. Itaima ai chak saba yadre haiduna yirum thilaiba. Aidi yirum dusu amata saba yadre haidi chaning de heba. Champut putbagi machansu yawbani. Khara chasil natradi nabadu pharoini nangbo. Tomchowna hairakpani lapnaba mari asigi khwaidagi kanaba hairadi angang asini. Ahal makhaina thabak chinduna laktrasu nariba angang asidi makhoigi manakta adum lakpani aduna makhoina su hena nungsi tombina no aga hairai. Nauba nang laitabasi pungchik hekchi naba thuna pharaga amukla udana. As
ꯑꯩꯗꯤ ꯅꯥꯕ ꯐꯠꯇ꯭ꯔꯁꯨ ꯑꯗꯨꯝ ꯂꯥꯛꯀꯦ ꯈꯜꯂꯕꯅꯤ. ꯅꯥꯕꯝꯒ ꯈꯪꯕ ꯅꯠꯇꯦ ꯁꯤꯗ ꯂꯩꯕꯁꯤ. ꯏꯇꯩꯃ ꯍꯣꯏꯒꯤ ꯅꯥꯛꯇ ꯂꯩꯔꯒ ꯀꯣꯛꯁꯦ ꯏꯪꯗꯣꯏꯅꯤ. ꯇꯟꯖꯥ ꯑꯗꯨꯗ ꯑꯉꯥꯡ ꯑꯗꯨꯒꯤ ꯃꯃꯥꯅ ꯍꯥꯏꯔꯛꯏ. ꯅꯥꯎꯕ, ꯅꯪꯕꯨ ꯌꯦꯔꯨꯝꯁꯦ ꯐꯨꯠꯄꯤꯔꯛꯎꯔꯣ? ꯑꯩ ꯆꯥꯅꯤꯡꯗꯦ ꯏꯃꯥ. ꯆꯥꯅꯤꯡꯗꯦ ꯍꯥꯏꯔꯤꯗꯣ. ꯆꯥꯅꯤꯡꯗꯦ ꯍꯥꯏꯔꯤꯕ ꯑꯁꯤꯕꯨ ꯅꯪꯕꯨ ꯀꯔꯤ ꯆꯥꯔꯒ ꯀꯃꯥꯏꯅ ꯐꯗꯧꯔꯤꯒꯦ ꯍꯥꯏꯕ? ꯑꯉꯥꯡ ꯑꯗꯨ ꯇꯣꯝꯕꯤꯒ ꯇꯣꯝꯆꯧꯒꯗ ꯌꯦꯡꯂꯒ ꯍꯥꯏꯔꯛꯏ. ꯇꯨ, ꯑꯁꯤꯅꯤ ꯑꯩꯉꯣꯟꯗ ꯃꯣꯏ ꯃꯌꯥꯝꯅ ꯇꯧꯕꯤꯔꯤꯁꯤ. ꯑꯁꯤꯗꯤ ꯈꯤꯇꯪꯅꯤ. ꯑꯩꯅ ꯀꯔꯤꯒꯨꯝꯕ ꯆꯠꯄ ꯉꯝꯂꯕ ꯁꯦꯀꯣꯏ ꯑꯣꯏꯔꯁꯨ ꯂꯥꯛꯇꯧꯔꯕꯅꯤ. ꯉꯝꯗꯕ ꯑꯁꯤꯗ ꯑꯩ ꯁꯤꯗꯅꯦ ꯁꯨꯝ ꯂꯩꯔꯕ ꯍꯥꯏꯕ ꯑꯗꯨꯅꯤ. ꯇꯣꯝꯕꯤ ꯅꯣꯛꯑꯒ ꯍꯥꯏꯔꯛꯏ. ꯆꯝꯐꯨꯠ ꯆꯥꯁꯤꯔꯣ? ꯆꯝꯐꯨꯠꯇꯣ ꯆꯝꯅ ꯈꯔ ꯆꯥꯒꯤ. ꯇꯣꯝꯕꯤ ꯑꯗꯨ ꯆꯪꯈ꯭ꯔꯦ. ꯇꯣꯝꯆꯧ ꯑꯉꯥꯡ ꯑꯗꯨꯒ ꯋꯥꯔꯤ ꯁꯥꯍꯧꯋꯤ. ꯇꯣꯝꯕꯤꯅ ꯆꯥꯛꯈꯨꯝ ꯆꯪꯗꯨꯅ ꯆꯝꯐꯨꯠ ꯐꯨꯠꯂꯤꯉꯩ ꯑꯉꯥꯡ ꯑꯗꯨꯒꯤ ꯃꯃꯥ ꯑꯗꯨꯅ ꯃꯆꯥꯅꯨꯄꯥꯒꯤ ꯃꯑꯣꯡꯗ ꯄꯦꯟꯗꯕ ꯀꯌꯥ ꯄꯥꯎꯗꯝꯂꯛꯏ. ꯍꯧꯅꯕꯤꯅꯤ ꯃꯈꯣꯏꯒꯤ. ꯇꯣꯝꯕꯤꯁꯨ ꯇꯟꯖꯥ ꯆꯥꯅ ꯈꯨꯝꯕ ꯌꯥꯕ ꯄꯥꯎꯈꯨꯝ ꯌꯦꯡꯂꯒ ꯈꯨꯝꯃꯤ. ꯑꯁꯨꯝꯅ ꯃꯈꯣꯏ ꯑꯅꯤꯁꯨ ꯉꯥꯏꯍꯥꯛ ꯂꯩꯔꯒ ꯃꯈꯣꯏꯒꯤ ꯌꯨꯝꯗ ꯑꯃꯨꯛ ꯍꯜꯂꯛꯏ. ꯑꯁꯨꯝꯅ ꯍꯟꯗꯛꯀꯤ ꯆꯍꯤ ꯑꯗꯨꯃꯗꯤ ꯃꯍꯩ ꯃꯔꯣꯡ ꯃꯔꯥꯡ ꯀꯥꯏꯅ ꯂꯣꯛꯏ. ꯆꯥꯕ ꯊꯛꯄ ꯌꯥꯝꯅ ꯂꯦꯝ ꯄꯥꯅ ꯀꯣꯟꯅꯩ. ꯌꯣꯟꯕꯁꯨ ꯌꯥꯝꯅ ꯌꯣꯜꯂꯤ. ꯑꯗꯨꯅ ꯍꯟꯗꯛꯀꯤ ꯆꯍꯤ ꯑꯗꯨꯃꯗꯤ ꯌꯥꯝꯅ ꯅꯨꯡꯉꯥꯏꯅ ꯂꯩꯈ꯭ꯔꯦ. ꯑꯗꯨꯕꯨ ꯃꯊꯪꯒꯤ ꯆꯍꯤ ꯑꯗꯨꯗꯤ ꯅꯣꯡ ꯌꯥꯝꯅ ꯀꯟꯅ ꯇꯥꯗꯨꯅ ꯈꯨꯟ ꯄꯨꯝꯕ ꯏꯆꯥꯎ ꯊꯣꯛꯇꯨꯅ ꯂꯧ ꯎꯕ ꯑꯃꯠꯇ ꯌꯥꯗ꯭ꯔꯦ. ꯂꯧꯒ ꯑꯗꯨꯝ ꯁꯝꯅꯔꯒ ꯂꯩꯕ ꯇꯣꯝꯆꯧꯒꯤ ꯍꯤꯡꯈꯣꯜ ꯑꯗꯨꯁꯨ ꯑꯦꯟꯁꯥꯡ ꯅꯥꯄꯤ ꯑꯃꯠꯇ ꯊꯥꯕ ꯌꯥꯗ꯭ꯔꯦ. ꯂꯧ ꯎꯕ ꯌꯥꯗ꯭ꯔꯕꯅꯤꯅ ꯍꯟꯗꯛꯀꯤ ꯆꯍꯤ ꯑꯁꯤꯗꯤ ꯈꯨꯟ ꯄꯨꯝꯕ ꯂꯣꯏꯅ ꯋꯥꯔꯤ. ꯅꯣꯡ ꯑꯁꯤꯗ ꯈꯖꯤꯛꯇ ꯂꯦꯞꯄꯤꯔꯒ ꯅꯨꯡꯁꯥꯁꯦ ꯈꯤꯠꯇ ꯁꯥꯕꯤꯔꯗꯤ ꯐꯗꯧꯅꯤ ꯇꯧꯔꯤꯁꯦ. ꯋꯥꯍꯩ ꯑꯁꯤꯅꯤ ꯈꯨꯟ ꯑꯗꯨꯗ ꯌꯥꯝꯅ ꯇꯣꯏꯅ ꯇꯥꯕ ꯋꯥꯍꯩ ꯑꯃ ꯍꯥꯏꯕꯕꯨ. ꯑꯃꯅ ꯑꯃꯗ ꯃꯥꯒꯤ ꯂꯧꯒꯤ ꯃꯔꯝꯗ ꯋꯥꯔꯤ ꯁꯥꯏ. ꯅꯣꯡꯁꯨ ꯂꯦꯞꯄ ꯂꯩꯇꯅ ꯆꯨꯔꯤ. ꯅꯣꯡꯃ ꯅꯨꯡꯁꯥ ꯁꯥꯔꯤ. ꯈꯤꯠꯇ ꯍꯔꯥꯎꯔꯅꯤ. ꯃꯊꯪꯒꯤ ꯅꯨꯃꯤꯠ ꯑꯃꯨꯛ ꯅꯣꯡ ꯂꯦꯞꯇꯅ ꯆꯨꯒꯅꯤ. ꯃꯌꯥꯝꯗꯣ ꯇꯧꯐꯝ ꯑꯃꯠꯇ ꯈꯪꯗ꯭ꯔꯕꯅꯤ. ꯅꯣꯡ ꯍꯥꯡꯅꯕ ꯍꯥꯏꯗꯨꯅ ꯃꯥꯒꯤ ꯑꯉꯝꯕ ꯊꯥꯛꯇ ꯏꯄꯥ ꯏꯄꯨꯅ ꯍꯥꯏꯕꯤꯔꯝꯕ ꯊꯕꯛ ꯀꯌꯥ ꯑꯃ ꯇꯧꯏ. ꯑꯗꯨꯕꯨ ꯅꯣꯡ ꯑꯗꯨꯗꯤ ꯍꯥꯡꯕ ꯀꯧꯕ ꯁꯨꯡꯅꯥꯏ ꯍꯦꯛ ꯅꯥꯏꯗ꯭ꯔꯤ. ꯇꯣꯝꯆꯧ ꯑꯃꯗꯤ ꯊꯣꯏꯕꯤꯁꯨ ꯃꯊꯥ ꯌꯥꯝꯅ ꯁꯥꯔꯤ. ꯉꯁꯤ ꯑꯍꯤꯡ ꯑꯗꯨꯁꯨ ꯅꯣꯡ ꯂꯦꯞꯇꯅ ꯆꯨꯔꯤ. ꯇꯣꯝꯆꯧꯁꯨ ꯇꯨꯝꯕ ꯌꯥꯗ꯭ꯔꯗꯨꯅ ꯍꯧꯒꯠꯂꯛꯏ. ꯅꯣꯡꯅ ꯇꯥꯕꯒ ꯑꯍꯧꯕ ꯃꯈꯣꯜ ꯑꯗꯨꯒ ꯃꯊꯟꯇ ꯈꯜꯂꯤ. ꯑꯁ, ꯅꯣꯡꯁꯤ ꯈꯤꯇꯪ ꯍꯥꯡꯕꯤꯔꯗꯤ ꯐꯅꯤꯗ. ꯍꯦ ꯏꯁꯣꯔ ꯏꯕꯨꯡꯉꯣ, ꯅꯣꯡꯁꯤ ꯈꯖꯤꯛꯇ ꯍꯥꯡꯍꯟꯕꯤꯌꯨꯕ. ꯍꯥꯏꯖꯕꯒꯤ ꯋꯥꯅꯤ ꯅꯣꯡ ꯍꯥꯡꯗ꯭ꯔꯤ. ꯑꯁꯨꯝꯅ ꯂꯧ ꯎꯕꯒꯤ ꯃꯇꯝ ꯑꯗꯨꯁꯨ ꯍꯦꯟꯗꯣꯛꯈ꯭ꯔꯤ. ꯍꯟꯗꯛꯇꯤ ꯈꯨꯟꯁꯨ ꯂꯧ ꯄꯥꯟꯅꯗꯦ. ꯑꯗꯨꯕꯨ ꯇꯣꯝꯆꯧ ꯀꯥ ꯍꯦꯟꯅ ꯋꯥꯕꯗꯤ ꯑꯣꯏꯗ꯭ꯔꯤ. ꯃꯥꯒꯤ ꯃꯃꯥꯡꯗ ꯂꯣꯛꯁꯤꯟꯈꯤꯕ ꯐꯧ ꯂꯩꯔꯤ. ꯑꯁꯤꯅ ꯍꯥꯏꯕꯗꯤ ꯃꯈꯣꯏ ꯆꯔꯥꯗꯤ ꯍꯦꯜꯂꯔꯣꯏ. ꯏꯁꯤꯡ ꯀꯪꯈ꯭ꯔꯕ ꯇꯨꯡꯗ ꯍꯥꯟꯅꯒꯨꯝ ꯏꯟꯁꯥꯡ ꯅꯥꯄꯤ ꯀꯥ ꯍꯦꯟꯅ ꯊꯥꯗꯨꯅ ꯂꯩꯔꯤ. ꯑꯗꯨꯕꯨ ꯇꯣꯝꯆꯧ ꯍꯥꯟꯅꯒꯨꯝꯅ ꯅꯨꯡꯉꯥꯏꯕ ꯍꯥꯏꯕ ꯑꯗꯨꯗꯤ ꯅꯠꯇ꯭ꯔꯤ. ꯈꯨꯟ ꯑꯗꯨꯃꯗꯤ ꯏꯆꯥꯎ ꯊꯣꯛꯇꯨꯅ ꯍꯧꯈ꯭ꯔꯤ. ꯃꯊꯪꯒꯤ ꯆꯍꯤ ꯑꯗꯨꯗꯤ ꯅꯣꯡ ꯈꯔ ꯇꯥꯏ ꯍꯥꯏꯗꯨꯅ ꯈꯜꯂꯤ. ꯑꯗꯨꯕꯨ ꯌꯥꯗꯦ. ꯃꯃꯥꯡꯒꯤ ꯑꯗꯨꯒꯨꯝꯅ ꯆꯨꯗ꯭ꯔꯁꯨ ꯍꯟꯗꯛ ꯈꯔ ꯑꯗꯨꯝ ꯆꯨꯏ. ꯂꯧꯐꯝ ꯈꯔꯒꯤ ꯃꯐꯝꯗꯗꯤ ꯏꯁꯤꯡꯅ ꯄꯨꯝꯂꯪ ꯂꯪꯏ. ꯑꯇꯣꯡꯕ ꯃꯐꯝꯗꯗꯤ ꯐꯧ ꯄꯥꯟꯕ ꯌꯥꯕꯒꯤ ꯃꯑꯣꯡꯗ ꯂꯩ. ꯑꯗꯨꯕꯨ ꯇꯣꯝꯆꯧꯒꯤ ꯂꯧ ꯑꯁꯤꯗꯤ ꯑꯀꯨꯠꯄ ꯁꯔꯨꯛꯇ ꯍꯦꯟꯅ ꯅꯝꯕꯅꯤ. ꯑꯗꯨꯒ ꯉꯁꯤꯁꯨ ꯑꯌꯥꯝꯕ ꯁꯔꯨꯛ ꯎꯕ ꯌꯥꯗ꯭ꯔꯤ. ꯈꯔ ꯑꯗꯨꯗꯒꯤ ꯊꯣꯛꯂꯛꯄ ꯑꯗꯨꯒꯤ ꯆꯍꯤ ꯆꯥꯕ ꯐꯥꯎꯕ ꯀꯣꯟꯅꯔꯔꯣꯏ. ꯑꯗꯨꯗ ꯅꯠꯇꯅ ꯂꯧꯄꯨꯒꯤ ꯑꯣꯏꯕ ꯈꯔ ꯑꯃꯨꯛ ꯈꯥꯏꯗꯣꯛꯈ꯭ꯔꯗꯤ ꯃꯈꯣꯏꯒꯤ ꯀꯔꯤꯁꯨ ꯂꯦꯝꯍꯧꯗꯕꯒ ꯆꯞ ꯃꯥꯟꯅꯔꯤ. ꯃꯈꯣꯏꯒꯤ ꯐꯥꯎꯕ ꯂꯩꯁꯤꯜꯂꯛꯇꯕ ꯃꯤꯀꯨꯞ ꯑꯗꯨꯗꯗꯤ ꯆꯥꯛ ꯆꯥꯗꯅ ꯏꯟꯁꯥꯡ ꯈꯛ ꯆꯥꯕ ꯑꯗꯨꯗ ꯉꯥꯏꯔꯤ. ꯈꯨꯟꯒꯤ ꯃꯤꯑꯣꯏ ꯋꯥꯔꯤꯕ ꯉꯥꯛꯇꯅꯤ. ꯑꯗꯨꯅ ꯀꯅꯥꯗ ꯃꯈꯣꯏꯒꯤ ꯃꯇꯦꯡ ꯄꯥꯡꯕꯤꯌꯨ ꯍꯥꯏꯅ ꯍꯥꯏꯔꯨꯅꯤ? ꯑꯗꯨꯅ ꯍꯥꯏꯐꯝ ꯂꯩꯇꯦ. ꯇꯣꯝꯕꯤꯁꯨ ꯋꯥꯔꯤ. ꯃꯥꯁꯨ ꯀꯔꯤ ꯇꯧꯅꯤ ꯍꯥꯏꯕ ꯈꯪꯗ꯭ꯔꯤ. ꯑꯗꯨꯕꯨ ꯑꯋꯥꯕ ꯑꯗꯨꯗꯤ ꯃꯥꯁꯨ ꯁꯔꯨꯛ ꯌꯥꯔꯤ. ꯍꯦ ꯏꯁꯣꯔ ꯏꯕꯨꯡꯉꯣ, ꯀꯔꯤ ꯆꯥꯏꯌꯦꯡꯅꯣ ꯅꯅꯥꯏ ꯑꯩꯈꯣꯏꯗ ꯇꯧꯕꯤꯔꯤꯕ ꯑꯁꯤꯕꯣ? ꯅꯆꯥꯁꯤꯡ ꯑꯁꯤ ꯂꯣꯏꯅ ꯋꯥꯔꯤ. ꯅꯪꯒꯤ ꯆꯥꯏꯌꯦꯡ ꯑꯁꯤ ꯂꯦꯞꯂꯨ. ꯑꯩꯈꯣꯏ ꯋꯥꯔꯤ. ꯈꯨꯟꯖꯥꯁꯤꯡꯒꯤ ꯋꯥꯀꯠꯅꯤ. ꯊꯣꯏꯕꯤꯁꯨ ꯈꯥꯡꯕ ꯉꯝꯗꯅ ꯋꯥ ꯑꯁꯤ ꯍꯥꯏꯔꯕꯅꯤ. ꯑꯍꯤꯡ ꯑꯃꯅꯤ. ꯉꯁꯤꯗꯤ ꯊꯥ ꯃꯌꯦꯛ ꯁꯦꯡꯅ ꯊꯣꯛꯏ. ꯇꯣꯝꯆꯧꯒꯤ ꯑꯋꯥꯕ ꯑꯗꯨ ꯏꯁꯣꯔ ꯃꯍꯥꯛꯅ ꯎꯕꯤꯔꯕ ꯃꯥꯜꯂꯤ. ꯇꯣꯝꯆꯧꯅ ꯇꯨꯝꯂꯤꯉꯩ ꯃꯇꯝ ꯑꯗꯨꯗ ꯇꯣꯝꯆꯧꯒꯤ ꯃꯪꯗ ꯂꯥꯏꯔꯦꯝꯕꯤ ꯑꯃ ꯐꯥꯎꯔꯛꯏ. ꯂꯥꯏꯔꯦꯝꯕꯤ ꯑꯗꯨ ꯅꯣꯛꯐꯦꯠ ꯇꯧꯅ ꯃꯥꯏꯊꯣꯡꯗ ꯂꯩ. ꯑꯗꯨꯒ ꯃꯈꯨꯠꯇꯁꯨ ꯆꯐꯨ ꯑꯃ ꯄꯥꯏꯗꯨꯅ ꯂꯦꯞꯂꯤ. ꯑꯗꯨꯒ ꯏꯪ ꯏꯪ ꯂꯥꯎꯕ ꯃꯥꯟꯕ ꯈꯣꯟꯖꯦꯜ ꯑꯃꯗ ꯍꯥꯏꯔꯛꯏ. ꯏꯅꯥꯏ, ꯅꯪꯕꯨ ꯇꯥꯕꯔꯥ? ꯅꯪꯒꯤ ꯑꯋꯥꯕ ꯎꯕꯗ ꯅꯃꯥ ꯑꯩꯗꯤ ꯌꯦꯡꯕ ꯉꯝꯗ꯭ꯔꯦ. ꯁꯤ ꯑꯩꯅ ꯄꯤꯔꯤꯕ ꯆꯐꯨ ꯑꯁꯤ ꯅꯪ ꯆꯦꯛꯁꯤꯟꯅ ꯊꯝꯃꯨ. ꯑꯩꯒꯤ ꯆꯐꯨ ꯑꯁꯤꯅ ꯅꯪꯒꯤ ꯑꯅꯤꯡꯕ ꯑꯄꯥꯝꯕ ꯄꯨꯝꯕ ꯄꯤꯕ ꯉꯝꯒꯅꯤ. ꯅꯪꯅ ꯑꯄꯥꯝꯕ ꯄꯨꯝꯕ ꯆꯐꯨ ꯑꯁꯤꯗ ꯅꯤꯖꯧ.
mahakna soidana pigani. Thokchom mikap khangthok thoklai aduga nahak yeta koyeng yengba matamda mahakna hौजिक mamangda ukhiba chafu adu lamyai aduda leirami. Thokchom masa pomba tuna khyau chungi tapna komthai chafu adugi manakta tapna changsili. Chafu aduda ngaihak munna yengduna lei makutta pairaga amuk yengi. Asidagi phamungda tumlibi tombigi nakta changsinduna tombibu hongdoi. Tombi mamit urum hairai. Kaidorage hai amta lauksida kainoma leiri. Tombi su haugalai. Thokchomna tombibu chafu adugi manakta pusinduna yenghalli. Chafu adu uba matamda tombi ingakngakna hairai. Haima sidi kadaidagi chafuno. Aikhoigidi asigoma chapusu amatta leiti. Kadaidagino asidi. Asi hairaga chafu adu makutta paiduna yengi. Thokchom makhada tapna phamtharai. Tombi su mapuroibagi matau aduda tapna phamtharai aduga tapna hanglai. Kari taurage karino sibo. Haiki ai haiki. Asi hairaga magi mangda ukhiba amadi lairembi aduna hairamba wa. Haugalakpada chafu adu leiramba asina chingnaba wa kaya ama liduna magi nupi su khanghalami. Karino hairiba asibo. Adubu phiba yadauribro. Piba yaba yadaba chafu se leiramiba asini. Ai khangi. Chafu asi aikhoida hana leiti. Aduga masi aina mangda ukhiba chafu aduga chap mane. Tombi su kari haini haiba khangdri makhoi ani punna chafu aduda yengduna lei. Asum leirambadagi nongalamdai aduda Thokchomna tapna hairai. Afaba oire phare. Phattaba oire phare. Masi yengbadadi yenglagi. Tombi su kaisu hairudri Thokchom chafu adubu paikhatli aduga wakhal haipet khalli. Ngihaki matung sor ama sangna hondoaga hairai. He saphu aigi nupigi namthang phi ama khudakta piyu. Mana haikhiba wadu karisu taurakte. Makhoi ani haifet yengnei adubu kuihaude. Chafu adugi manungda phi ama thoklai. Adu ubada makhoi ani ingakngakna yengnei. Tombina phidu paikhatuna yeng Thokchomsu yeng. Karino asidi ngangumba thongthok ngakta. Makhoi ani su ngakpana loiri Thokchomsu lairembi aduna hairamba wadu achumbani haiba khangba ngamli. Adubu Thokchom ahing adumadi karisu ahenba haidi chafudu mafam chana thamlaga phamungdaga khatuna lei. Tumbadi yadri wakhal kaya ama khalli. Si oiradi aina wariba mayam ase kharadi pharani. Nongalai Thokchom safu aduda numit adugi makhoi anina chana thaknaba ahawba mathel kaya ama piyu haina hairami chafu aduna supirai. Asidagi makhoigi imung adu warambadagi khangnung nungaikiba imung haibadu oiri. Makhoi anidi ehenba wakhal khalludi adubu leikaigi miyamnadi makhoigi matau uba matamda mityeng chaurai. Thokchomgi imung asibu kum ani magidi lau uba yadaba. Wabana phare phare. Lelure aduga karino hauzikti haubagi mami su udi yamna nungaina leiriba asibu. Aduni aikhoisu khalibani aikhoi mayam chatlaga amukta hanglusi. Aikhoi su waraba ngaktani mahakna nungairiba ado karigino haina amukta hanglusi. Asam haina duna leikaigi mi khara atai atopa nupa macha khara nongma pulap Thokchomgi yumda lai. Thokchomna harau harau kausilai. Makhoi mayamgi marak adudagi ahal ahumga Thokchomga wari sanai. Thokchom aikhoina laise ataigi natti nangsu khanglamani. Khun asigi mi loina wari. Nangsu lau bandaduna waraga leirabani. Adubu nangi imung asidi aikhoina sum yengbada hana waramba adudagi kharadi nungaiba mali. Adubu kamaina kamdongna tauribanu. Aikhoisu wariba ngaktani. Aduna nangna khangba pambai adu aikhoi mayam tathok tasin taunaraga wariba mayamse khitta oirasu phabra haina yengsi. Ma mohoi mayam lakpa asi maram asi ai khangzari. Ai pumnamak mayamda wari pumba liragi. Asi hairaga Thokchomna wari pumba lirai. Magi wadu taraga thazaba watpa leikaigi mi amana hairai. Thokchom nangna hairiba wadubu aikhoi kamdongna thazaba yadoino. Thokchom adum tapna hairai. Mayam mafam asida adum leibiram. Aina hariba wase achumbani haibadu ai chafu adu puthoga mayamgi mafamda utchagi. Tombi chafu do amukta puthoklo. Tombi imongda jangkhiduna chafu adu puthoklai. Aduga mapur oibada sinai Thokchom chafu adu pairaga hairi. Masigi chafu asin ai mayamda khudam
ꯆꯥꯡꯗꯝꯒ ꯂꯣꯏꯅꯅ ꯎꯠꯆꯒꯦ ꯑꯁꯤ ꯍꯥꯏꯔꯒ ꯈꯨꯗꯛꯇ ꯆꯐꯨ ꯑꯗꯨꯗ ꯌꯦꯟꯕꯥ ꯑꯃ ꯄꯤꯌꯨ ꯍꯥꯏꯅ ꯍꯥꯏꯔꯝꯃꯤ ꯆꯐꯨ ꯑꯗꯨꯅꯁꯨ ꯈꯨꯗꯛꯇ ꯄꯤꯔꯛꯑꯝꯃꯤ ꯑꯗꯨ ꯎꯕ ꯃꯇꯝꯗ ꯃꯌꯥꯝꯗꯤ ꯏꯪꯉꯛ ꯉꯛꯅꯔꯤ ꯃꯈꯣꯏꯒꯤ ꯋꯥꯈꯜꯗꯗꯤ ꯁꯅꯥ ꯃꯌꯥꯝ ꯑꯃ ꯄꯤꯌꯨ ꯍꯥꯏꯕ ꯌꯨꯝ ꯐꯖꯕ ꯁꯥꯕ ꯑꯁꯤꯒꯤ ꯋꯥꯈꯜꯗ ꯍꯥꯟꯅ ꯈꯟꯅꯈꯤ ꯑꯗꯨꯅ ꯃꯈꯣꯏ ꯂꯣꯏꯅ ꯆꯐꯨ ꯑꯗꯨꯕꯨ ꯄꯥꯝꯅꯔꯤ ꯑꯍꯜ ꯅꯨꯄꯤ ꯑꯃꯅ ꯇꯞꯅ ꯍꯥꯏꯔꯛꯏ ꯇꯣꯝꯆꯧ ꯅꯪꯁꯨ ꯈꯪꯏ ꯑꯩꯈꯣꯏ ꯂꯣꯏꯅ ꯋꯥꯔꯤ ꯑꯗꯨꯅ ꯅꯪꯒꯤ ꯆꯐꯨ ꯑꯁꯤ ꯑꯩꯈꯣꯏ ꯁꯤꯖꯤꯟꯅꯔꯒ ꯑꯩꯈꯣꯏꯁꯦ ꯋꯥꯕ ꯈꯖꯤꯛ ꯈꯖꯤꯛ ꯐꯅꯕ ꯍꯣꯠꯅꯁꯤ ꯍꯥꯏꯕꯕꯨ ꯅꯪꯒꯤ ꯋꯥꯈꯜꯗ ꯀꯔꯤ ꯂꯩꯕ ꯀꯩꯁꯨ ꯀꯥꯏꯗꯦ ꯏꯅꯤꯁ ꯑꯁꯤ ꯍꯥꯏꯔꯒ ꯆꯐꯨꯗꯨ ꯄꯤꯔꯛꯏ ꯑꯗꯨꯕꯨ ꯑꯍꯜ ꯑꯗꯨꯒꯤ ꯃꯈꯨꯠ ꯌꯧꯗ꯭ꯔꯤꯉꯩꯗ ꯑꯇꯣꯞꯄ ꯅꯍꯥ ꯅꯨꯄꯥ ꯑꯃꯅ ꯇꯥꯞ ꯂꯥꯛꯈꯤ ꯑꯩꯈꯣꯏꯒꯤ ꯏꯃꯨꯡꯗꯤ ꯍꯧꯖꯤꯛ ꯆꯦꯡ ꯐꯥꯎꯕ ꯂꯩꯍꯧꯗꯦ ꯑꯩ ꯍꯥꯟꯅ ꯆꯐꯨꯁꯤ ꯂꯧꯔꯒꯦ ꯃꯥꯒꯤ ꯋꯥ ꯑꯗꯨ ꯌꯥꯅꯤꯡꯗ꯭ꯔꯗꯨꯅ ꯅꯨꯄꯥ ꯅꯍꯥ ꯑꯃ ꯑꯃꯨꯛ ꯆꯐꯨ ꯑꯗꯨ ꯃꯨꯜꯂꯤ ꯑꯗꯨꯒ ꯍꯥꯏꯔꯛꯏ ꯑꯩꯈꯣꯏꯗ ꯍꯥꯟꯅ ꯄꯨꯔꯨꯒꯦ ꯌꯥꯔꯣꯏ ꯑꯩ ꯍꯥꯟꯅ ꯄꯨꯒꯦ ꯑꯩ ꯍꯥꯟꯅ ꯄꯨꯒꯅꯤ ꯑꯅꯤꯗꯨ ꯆꯐꯨ ꯃꯨꯟꯅꯔꯛꯏ ꯑꯗꯨꯇ ꯅꯠꯇꯅ ꯑꯃꯁꯨ ꯆꯐꯨꯗꯨ ꯄꯥꯝꯕꯅ ꯃꯨꯟꯅꯔꯛꯏ ꯇꯣꯝꯆꯧ ꯑꯃꯗꯤ ꯇꯣꯝꯕꯤꯁꯨ ꯃꯈꯣꯏ ꯃꯌꯥꯝ ꯑꯗꯨ ꯈꯥꯝꯗꯣꯛꯅꯕ ꯍꯣꯠꯅꯩ ꯑꯗꯨꯕꯨ ꯈꯪꯍꯧꯗꯦ ꯑꯃꯒ ꯑꯃꯒ ꯃꯨꯟꯅꯔꯤꯕ ꯆꯐꯨ ꯑꯗꯨ ꯃꯈꯥꯗ ꯄꯣꯞ ꯇꯥꯔꯒ ꯀꯥꯏꯈ꯭ꯔꯦ ꯃꯌꯥꯝ ꯆꯞ ꯆꯞ ꯂꯦꯞꯅꯩ ꯇꯣꯝꯆꯧ ꯑꯃꯗꯤ ꯇꯣꯝꯕꯤꯁꯨ ꯆꯞ ꯆꯞ ꯂꯦꯞꯄꯤ ꯑꯗꯨꯕꯨ ꯑꯀꯥꯏꯕ ꯆꯐꯨ ꯑꯗꯨꯗ ꯑꯉꯧꯕ ꯃꯅꯤꯜ ꯑꯃ ꯄꯥꯏꯊꯣꯔꯛꯏ ꯑꯗꯨꯒ ꯍꯥꯏꯔꯛꯏ ꯅꯕꯨꯛꯆꯦꯜ ꯑꯗꯨꯛ ꯄꯤꯛꯄ ꯇꯥꯏꯕꯪ ꯃꯤꯑꯣꯏꯕ ꯅꯁꯥꯒꯤꯗ ꯈꯟꯕ ꯅꯕꯨꯛꯆꯦꯜ ꯈꯤꯇꯪ ꯆꯥꯎꯊꯣꯛꯄ ꯉꯝꯗꯕ ꯑꯉꯧꯕ ꯃꯅꯤꯜ ꯑꯗꯨꯅ ꯇꯣꯝꯆꯧꯗ ꯑꯃꯨꯛ ꯍꯥꯏꯔꯛꯏ ꯅꯍꯥꯛꯅ ꯃꯇꯦꯡ ꯄꯥꯡꯅꯤꯡꯂꯨꯕꯩ ꯑꯩꯅ ꯊꯕꯛ ꯑꯁꯤ ꯇꯧꯈꯤꯕꯅꯤ ꯑꯗꯨꯕꯨ ꯅꯪꯅ ꯑꯃꯨꯛ ꯅꯪꯒꯤ ꯄꯨꯛꯆꯦꯜ ꯄꯤꯛꯂꯕꯁꯤꯡ ꯑꯁꯤꯗ ꯆꯐꯨ ꯑꯁꯤ ꯄꯤꯊꯣꯛꯄꯒꯤ ꯄꯨꯝꯅꯃꯛ ꯃꯥꯡꯂꯤ ꯑꯗꯨꯕꯨ ꯅꯨꯄꯥ ꯅꯍꯥꯛꯅ ꯑꯄꯥꯝꯕ ꯑꯃꯗꯤ ꯍꯥꯏꯌꯨ ꯅꯪꯒꯤ ꯊꯃꯣꯏ ꯑꯗꯨꯛ ꯆꯥꯎꯕꯒꯤ ꯃꯃꯜ ꯑꯩꯅ ꯄꯤꯔꯝꯒꯦ ꯇꯣꯝꯆꯧ ꯋꯥꯈꯜ ꯉꯥꯏꯍꯥꯛ ꯈꯜꯂꯤ ꯀꯔꯤꯒꯨꯝꯕ ꯑꯃꯈꯛꯇꯤ ꯀꯣꯛ ꯑꯗꯨꯗ ꯎꯪꯂꯒ ꯂꯩ ꯑꯗꯨꯒ ꯍꯥꯏꯔꯛꯏ ꯏꯃꯥ ꯅꯆꯥꯗꯤ ꯁꯦꯜ ꯊꯨꯝ ꯁꯅꯥ ꯂꯨꯄꯥ ꯑꯃꯇ ꯈꯣꯏꯗꯥꯗꯤ ꯑꯩꯒꯤ ꯏꯃꯨꯡꯗ ꯋꯥꯠꯂꯤꯕ ꯑꯃꯗꯤ ꯑꯩꯒꯤ ꯅꯨꯄꯤꯕꯨ ꯃꯇꯝ ꯆꯨꯞꯄꯗ ꯅꯨꯡꯉꯥꯏꯅ ꯊꯝꯕ ꯉꯝꯗꯧꯔꯤꯕ ꯑꯁꯤ ꯑꯩꯈꯣꯏ ꯑꯅꯤꯒꯤ ꯏꯆꯥꯅꯅꯤ ꯑꯗꯨꯅ ꯏꯃꯥꯅ ꯑꯩꯈꯣꯏ ꯑꯅꯤꯒꯤ ꯑꯩꯅ ꯏꯃꯥꯒꯤ ꯃꯐꯝꯗꯒꯤ ꯅꯤꯖꯈꯤ ꯂꯥꯏꯔꯦꯝꯕꯤ ꯑꯗꯨꯅ ꯕꯣꯔ ꯑꯗꯨ ꯄꯤꯔꯝꯂꯒ ꯃꯥꯡꯈ꯭ꯔꯦ ꯃꯌꯥꯝ ꯑꯗꯨ ꯆꯐꯨ ꯑꯗꯨꯗ ꯌꯦꯡꯉꯤ ꯑꯗꯨꯕꯨ ꯅꯤꯡꯉꯝꯗꯕ ꯑꯃꯒ ꯂꯣꯏꯅꯅ ꯃꯈꯣꯏ ꯑꯃꯨꯛ ꯊꯣꯛꯈ꯭ꯔꯦ ꯃꯇꯝ ꯈꯔ ꯂꯩꯔꯒ ꯊꯣꯏꯕꯤ ꯅꯥꯎꯄꯨꯔꯤ ꯃꯇꯝꯅ ꯑꯁꯨꯝ ꯍꯧꯈꯤꯕꯅ ꯃꯆꯥꯅꯨꯄꯥ ꯑꯃ ꯄꯣꯛꯏ ꯑꯉꯥꯡ ꯑꯗꯨꯅ ꯍꯦꯛ ꯄꯣꯛꯄꯗꯒꯤ ꯇꯣꯝꯆꯧꯒꯤ ꯂꯥꯏꯕꯛ ꯑꯐꯕꯇ ꯑꯣꯏꯔꯤ ꯂꯧ ꯄꯥꯟꯕꯁꯨ ꯍꯥꯟꯅꯗꯒꯤ ꯍꯦꯟꯅ ꯄꯥꯜꯂꯤ ꯃꯈꯣꯏꯒꯤ ꯌꯨꯝ ꯑꯗꯨꯁꯨ ꯆꯦꯛꯅ ꯐꯖꯅ ꯁꯥꯔꯤ ꯑꯉꯥꯡ ꯑꯗꯨ ꯆꯥꯎꯔꯛꯑꯕ ꯃꯇꯝꯗ ꯍꯥꯏꯕ ꯏꯟꯕ ꯌꯥꯝꯅ ꯐꯕ ꯃꯁꯛ ꯃꯇꯧ ꯐꯖꯕ ꯑꯉꯥꯡ ꯑꯃ ꯑꯣꯏꯔꯝꯃꯤ ꯑꯁꯨꯝꯅ ꯇꯣꯝꯆꯧ ꯑꯃꯗꯤ ꯊꯣꯏꯕꯤ ꯃꯆꯥꯒꯤ ꯃꯄꯥꯜ ꯆꯥꯗꯨꯅ ꯅꯨꯡꯉꯥꯏꯅ ꯄꯥꯟꯈꯤ